ꯍꯩꯅꯧ ꯑꯃꯨꯟꯕ ꯍꯦꯛꯑ ꯄꯦꯟ ꯆꯥꯒꯦ꯫ ꯌꯥꯎꯕ ꯌꯥꯎꯕ ꯈꯪꯗꯦ, ꯍꯩꯅꯧ ꯑꯃꯨꯟꯕ꯫ ꯁꯪꯉꯤꯗ꯫ ꯁꯪꯉꯤꯅꯦ ꯂꯣꯏꯅ꯫ ꯂꯣꯏ ꯁꯪꯉꯤꯅꯦ꯫ ꯑꯥꯏ, ꯏ ꯀꯥꯔꯛꯇꯣꯔꯦ꯫ ꯌꯥꯝ ꯄꯥꯜꯂꯕꯅꯣ? ꯀꯩꯅꯣ? ꯍꯩꯅꯧ ꯂꯣꯏ ꯁꯪꯉꯤꯅꯤꯅꯦ ꯂꯣꯏ꯫ ꯑꯗꯨ ꯇꯧꯔꯗꯤ ꯏ ꯀꯥꯔꯛꯑꯗꯤ ꯁꯨꯃꯥꯏꯅ ꯍꯦꯛ ꯏꯈꯥꯏ ꯊꯥ ꯑꯅꯤꯁꯨ ꯀꯤꯂꯛꯇꯤꯅꯦ꯫ ꯂꯣꯏ, ꯀꯣꯛꯇ ꯄꯥꯜꯂꯦ꯫ ꯀꯣꯛꯇ ꯂꯣꯏ ꯄꯥꯜꯂꯦ꯫ ꯏꯃꯥꯏ, ꯑꯗꯨꯝ ꯂꯩꯔꯦ꯫ ꯄꯣꯠ ꯇꯥꯔꯦ꯫ ꯑꯃ ꯊꯤꯒꯦ ꯃꯥꯡꯀꯣ꯫ ꯑꯩ ꯅꯨꯄꯥꯅ ꯑꯩꯒꯤꯅꯤꯅ ꯍꯤꯡꯒꯣꯜꯗꯒꯤ ꯍꯩꯅꯧ ꯑꯃꯨꯟꯕ ꯈꯔ ꯍꯦꯛꯑ ꯊꯝꯃꯝꯃꯦ꯫ ꯍꯧꯖꯤꯛ ꯈꯥꯏꯔꯛꯑꯒꯅꯤ꯫ ꯑꯗꯨꯒ ꯑꯩꯅ ꯆꯥꯗꯣꯏꯅꯦ꯫ ꯇꯤꯟ ꯆꯥꯕꯤ ꯇꯝꯗꯕꯤ, ꯆꯥꯕꯤ ꯇꯝꯗꯕꯤ, ꯆꯥꯕꯤ ꯇꯝꯗꯕꯤ꯫ ꯃꯨꯜꯂꯦ꯫ ꯍꯥꯡꯇꯣꯛꯑꯣ꯫ ꯑꯩ ꯑꯗꯣ ꯌꯥꯝ ꯃꯨꯟꯕ ꯑꯣꯏꯗ꯭ꯔꯤꯌꯦ, ꯑꯗꯨ ꯃꯨꯁꯪꯉꯕꯅꯦ ꯌꯥꯝ ꯆꯥꯅꯤꯡꯉꯤꯁꯦ꯫ ꯑꯗꯨꯒ ꯆꯥꯗ꯭ꯔꯦ꯫ ꯇꯤꯟ ꯌꯥꯝ ꯆꯥꯛꯀꯜꯂꯦ ꯍꯧꯖꯤꯛ ꯍꯩꯅꯧ ꯄꯥꯜꯂꯤꯁꯤꯡꯁꯦ, ꯑꯗꯨꯅ ꯆꯥꯗꯦ꯫ ꯁꯤꯁꯨ ꯆꯥꯗ꯭ꯔꯦ꯫ ꯗꯥꯎ ꯌꯥꯔꯅꯤ ꯑꯩꯈꯣꯏ꯫ ꯐꯖꯔꯦ ꯁꯤꯗꯤ꯫ ꯌꯥꯝ ꯐꯖꯔꯦ꯫ ꯃꯊꯪꯒꯤꯗꯁꯨ ꯑꯗꯨꯝꯗꯤ ꯆꯥꯗꯧ ꯃꯥꯜꯂꯤꯗ꯫ ꯃꯑꯣꯡꯗꯣ ꯅꯍꯥꯟ ꯑꯩꯅ ꯑꯃ ꯆꯥꯒꯦ ꯇꯧꯕꯗꯨꯒ ꯃꯥꯟꯅꯩ꯫ ꯁꯤꯗ ꯆꯥꯔꯝꯗꯧ ꯃꯥꯜꯂꯤ ꯃꯑꯣꯡꯗꯣ꯫ ꯃꯥ, ꯁꯤ ꯆꯥꯔꯝꯗ꯭ꯔꯦ꯫ ꯅꯪ ꯗꯥꯎ ꯌꯥꯕꯩꯅꯦ꯫ ꯑꯩ ꯉꯍꯥꯟ ꯑꯅꯤ ꯍꯦꯛꯑꯦ, ꯑꯅꯤ ꯃꯄꯨꯟ ꯆꯥꯏ꯫ ꯀꯩꯗꯧꯔꯦ, ꯀꯩꯗꯧꯔꯦ? ꯌꯥꯔꯦ꯫ ꯑꯁ, oh God. ꯑꯣ, ꯑꯗꯨꯅꯦ ꯑꯩꯅ ꯆꯥꯔꯝꯅꯤ ꯍꯥꯏꯗ꯭ꯔꯥ? ꯑꯅꯤ ꯈꯛꯇꯪ ꯆꯥꯗꯕꯗꯣ ꯑꯗꯨꯝ ꯆꯥꯔꯦ꯫ ꯁꯥꯃꯨ ꯍꯥꯏꯕ꯭ꯔꯥ ꯀꯩꯅꯣ, ꯂꯤꯄꯤꯟ ꯍꯥꯏꯕ꯭ꯔꯥ ꯀꯩꯅꯣ ꯌꯥꯎꯔꯦ꯫ ꯑꯣ, ꯁꯣꯝ ꯁꯥꯏꯠ ꯑꯃ ꯆꯥꯗ꯭ꯔꯦ꯫ ꯁꯣꯝ ꯅꯥꯀꯟ ꯅꯥꯀꯟ ꯆꯥꯔꯒ ꯅꯥꯀꯟ ꯅꯥꯀꯟ ꯆꯥꯔꯦ꯫ ꯇꯣ, ꯃꯌꯥꯝ, ꯍꯧꯖꯤꯛꯀꯤ ꯀꯩꯅꯣꯗꯣ ꯌꯥꯎꯔꯝꯕ ꯇꯤꯟꯗꯣ, ꯁꯥꯃꯨ ꯃꯅꯨꯡꯗ꯫ ꯁꯤꯁꯨ ꯃꯣꯏ ꯃꯇꯥꯡ ꯌꯦꯡꯁꯦ꯫ ꯈꯥꯏꯗꯦ, ꯈꯥꯏꯔꯦ꯫ ꯁꯤ ꯑꯝꯇꯪ ꯆꯥꯗ꯭ꯔꯗꯤ ꯃꯥ ꯌꯥꯝ ꯗꯥꯎ ꯌꯥꯔꯦ, ꯁꯤꯒ ꯆꯥꯔꯗꯤ ꯃꯥ ꯇꯣꯛꯑꯦ꯫ ꯑꯣ, ꯆꯥꯔꯦ, ꯆꯥꯔꯦ, ꯁꯣꯝ ꯁꯥꯏꯠꯇ ꯑꯃꯨꯛ ꯌꯦꯡꯉꯒꯦ꯫ ꯑꯣ, ꯃꯌꯥꯝ꯫ ꯃꯥ꯫ Thanks God. Okay, okay. ꯌꯥꯝ ꯗꯥꯎ ꯌꯥꯔꯦ꯫ ꯑꯗꯨꯅꯦ ꯑꯗꯨꯗꯤ, ꯁꯦ, ꯃꯍꯥꯎ ꯌꯦꯡꯉꯣ꯫ ꯑꯩ ꯍꯧꯖꯤꯛ ꯆꯥꯗꯧꯔꯦ꯫ ꯃꯌꯥꯝ, ꯑꯩ ꯍꯧꯖꯤꯛ ꯆꯥꯕ ꯂꯣꯏꯔꯦ꯫ ꯆꯥꯔꯒꯦ꯫ ꯍꯧꯖꯤꯛ ꯆꯥꯕ ꯍꯧꯔꯅꯤ꯫ ꯈ꯭ꯋꯥꯏꯗꯒꯤ ꯑꯩ, ꯈꯨꯊꯨꯝꯁꯤꯗꯤ, ꯑꯁ, ꯍꯧꯖꯤꯛ ꯌꯣꯜꯂꯤꯕ, ꯕꯖꯥꯔꯗ ꯌꯣꯜꯂꯤꯕꯁꯤꯡ ꯍꯩꯅꯧ ꯃꯌꯥꯝꯁꯤꯗꯩꯗꯤ ꯌꯨꯝꯗ ꯏꯁꯥꯅ ꯊꯥꯖꯕ ꯍꯩꯅꯧꯁꯤꯅ ꯌꯥꯝ ꯊꯤꯅ ꯍꯦꯜꯂꯦ ꯃꯍꯥꯎꯗꯤ꯫ ꯌꯥꯝ ꯊꯤꯅ ꯍꯥꯎꯔꯦ꯫ ꯃꯍꯤ ꯋꯥꯁꯦ ꯌꯥꯝ ꯊꯤꯅ ꯌꯥꯝ ꯍꯥꯎꯔꯦ꯫ ꯃꯌꯥꯝ, ꯑꯩ ꯆꯦꯅꯦꯜꯁꯤꯕꯨ ꯂꯥꯏꯛ ꯇꯧꯕꯤꯕ, ꯁꯕꯁꯀ꯭ꯔꯥꯏꯕ ꯇꯧꯕꯤꯕ ꯀꯥꯎꯕꯤꯒꯅꯨ꯫ ꯑꯩ ꯑꯅꯧ ꯑꯅꯧꯕ ꯚꯤꯗꯤꯑꯣ ꯃꯊꯪ ꯃꯊꯪ ꯑꯗꯨꯝ ꯅꯝ ꯅꯝꯃꯒ ꯊꯥꯒꯠꯆꯔꯛꯀꯦ꯫ ꯉꯁꯤꯒꯤꯗꯤ ꯃꯇꯥꯡ ꯁ꯭ꯋꯥꯏꯗ ꯂꯣꯏꯁꯤꯟꯖꯔꯒꯦ꯫